ꯎꯠꯇꯔꯥꯈꯟꯗ ꯆꯠꯊꯔꯤꯕ 38ꯁꯨꯕ ꯅꯦꯁꯅꯦꯜ ꯒꯦꯝꯁꯇ ꯇ꯭ꯔꯥꯏꯊꯂꯣꯟ ꯃꯁꯥꯟꯅꯗ ꯒꯣꯜ ꯃꯦꯗꯜ ꯑꯅꯤ ꯂꯧꯔꯛꯂꯕ ꯃꯣꯗꯔꯟ ꯀꯣꯂꯦꯖ ꯁ꯭ꯋꯤꯃꯤꯡ ꯄꯨꯜꯒꯤ ꯁꯥꯟꯅꯔꯣꯏ ꯑꯦꯁ ꯑꯊꯧꯕ ꯑꯣꯛꯄꯒꯤ ꯊꯧꯔꯝ ꯑꯃ ꯉꯁꯤ ꯄꯣꯔꯣꯝꯄꯥꯠꯇ ꯂꯩꯕ ꯃꯣꯗꯔꯟ ꯀꯣꯂꯦꯖꯇ ꯄꯥꯡꯊꯣꯛꯈ꯭ꯔꯦ꯫ Modern college swimming pool development ꯀꯃꯤꯇꯤꯅ ꯁꯤꯟꯗꯨꯅ ꯄꯥꯡꯊꯣꯛꯄ ꯑꯣꯛꯄꯒꯤ ꯊꯧꯔꯝ ꯑꯗꯨꯗ ꯀꯣꯂꯦꯖ ꯑꯁꯤꯒꯤ principal professor and Romabati, modern college swimming pool development ꯀꯃꯤꯇꯤꯒꯤ convener assistant professor ꯋꯥꯏ ꯌꯥꯏꯃ, ꯑꯦꯁꯣꯁꯤꯌꯦꯠ ꯄ꯭ꯔꯣꯐꯦꯁꯔ ꯗꯕ꯭ꯂꯤꯎ ꯁꯥꯟꯇꯤꯀꯨꯃꯥꯔ ꯑꯃꯗꯤ ꯃꯣꯗꯔꯟ ꯀꯣꯂꯦꯖ ꯁ꯭ꯋꯤꯃꯤꯡ ꯄꯨꯜꯒꯤ chief of teaching staff T ꯊꯧꯕꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯑꯦꯁ ꯑꯊꯧꯕ ꯑꯃꯗꯤ ꯖꯨꯅꯤꯌꯔ ꯅꯦꯁꯅꯦꯜ ꯑꯦꯀ꯭ꯋꯥꯇꯤꯛꯁꯇ ꯁꯔꯨꯛ ꯌꯥꯔꯨꯕ ꯁꯥꯟꯅꯔꯣꯏꯁꯤꯡꯗ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯊꯧꯔꯝ ꯑꯗꯨꯒ ꯃꯔꯤ ꯂꯩꯅꯅ ꯀꯣꯂꯦꯖ ꯑꯁꯤꯒꯤ ꯄ꯭ꯔꯤꯟꯁꯤꯄꯥꯜ ꯄ꯭ꯔꯣꯐꯦꯁꯔ ꯑꯦꯟ ꯔꯣꯃꯥꯕꯇꯤꯅ ꯍꯥꯏ, ꯍꯧꯖꯤꯛ ꯆꯠꯊꯔꯤꯕ 38ꯁꯨꯕ ꯅꯦꯁꯅꯦꯜ ꯒꯦꯝꯁ ꯑꯁꯤꯗ ꯁ꯭ꯇꯦꯠ ꯑꯁꯤꯒꯤ ꯑꯣꯏꯅ ꯃꯦꯗꯜ ꯇꯦꯂꯤꯗ ꯃꯣꯗꯔꯟ ꯀꯣꯂꯦꯖ ꯁ꯭ꯋꯤꯃꯤꯡ ꯄꯨꯜꯗꯒꯤ ꯁꯥꯟꯅꯔꯣꯏ ꯑꯊꯧꯕꯅ ꯃꯦꯗꯜ ꯑꯅꯤ ꯈꯨꯗꯣꯜ ꯇꯧꯔꯤꯕ ꯑꯁꯤ ꯌꯥꯝꯅ ꯊꯥꯒꯠꯅꯤꯡꯉꯥꯏꯅꯤ꯫ ꯅꯦꯁꯅꯦꯜ ꯒꯦꯝꯁꯇ ꯅꯠꯇꯅ ꯑꯣꯂꯤꯝꯄꯤꯛ ꯒꯦꯝꯁ ꯐꯥꯎꯕ ꯌꯥꯎꯗꯨꯅ ꯃꯦꯗꯜ ꯄꯨꯔꯛꯄ ꯉꯝꯕ ꯑꯣꯏꯁꯅꯨ꯫ ꯀꯣꯂꯦꯖ ꯑꯁꯤꯒꯤ ꯑꯣꯏꯅ ꯂꯩꯔꯤꯕ ꯁ꯭ꯋꯤꯃꯤꯡ ꯄꯨꯜ ꯑꯁꯤ ꯍꯦꯟꯅ ꯐꯒꯠꯅꯕ ꯗꯤꯕꯦꯂꯞꯃꯦꯟꯠ ꯀꯃꯤꯇꯤꯅ ꯍꯣꯠꯅꯔꯤ꯫ ꯃꯁꯤꯗ ꯀꯣꯂꯦꯖ ꯑꯁꯤꯒꯤ ꯃꯥꯏꯀꯩꯗꯒꯤꯁꯨ ꯄꯥꯡꯕ ꯌꯥꯕ ꯃꯇꯦꯡ ꯄꯥꯡꯅꯕ ꯍꯣꯠꯅꯒꯅꯤ꯫ ꯀꯣꯂꯦꯖ ꯑꯁꯤꯒꯤ ꯑꯣꯏꯅ ꯃꯍꯩꯔꯣꯏ ꯃꯁꯤꯡ ꯌꯥꯝꯗꯕꯅ ꯐꯟꯒꯤ ꯃꯇꯥꯡꯗ ꯑꯋꯥꯕ ꯀꯌꯥ ꯃꯥꯌꯣꯛꯅꯩ꯫ ꯑꯗꯨꯕꯨ ꯀꯣꯂꯦꯖ ꯑꯁꯤꯒꯤꯁꯨ ꯀꯃꯤꯇꯤ ꯑꯃ ꯂꯩꯕꯅꯤꯅ ꯇꯥꯟꯅꯔꯒ ꯄꯥꯡꯕ ꯌꯥꯕ ꯃꯇꯦꯡ ꯈꯨꯗꯤꯡꯃꯛ ꯄꯥꯡꯅꯕ ꯍꯣꯠꯅꯒꯅꯤ ꯍꯥꯏꯅꯁꯨ ꯃꯍꯥꯛꯅ ꯃꯈꯥ ꯇꯥꯅ ꯊꯥꯖꯕ ꯄꯤꯈꯤ꯫ ꯑꯩꯅ ꯈ꯭ꯋꯥꯏꯗꯒꯤ ꯅꯨꯡꯉꯥꯏꯖꯔꯤꯕꯗꯤ, out of the 12 gold medals, ꯃꯅꯤꯄꯨꯔꯒꯤ ꯑꯅꯤꯗꯤ ꯑꯊꯧꯕꯅ ꯂꯧꯔꯛꯄꯁꯦ꯫ ꯑꯊꯧꯕ, you are now a star. So please give a big applause for ꯑꯊꯧꯕ꯫ 12ꯗꯨ ꯃꯅꯨꯡꯗ ꯃꯥ ꯃꯊꯟꯇꯅ ꯑꯅꯤ ꯂꯧꯕ, ꯑꯗꯒꯤ ꯑꯦꯀꯥꯎꯟꯁꯨ ꯑꯃꯨꯛ ꯍꯥꯡꯗꯣꯛꯄ ꯃꯅꯤꯄꯨꯔꯒꯤ ꯑꯣꯏꯅ꯫ ꯑꯗꯨꯅ ꯑꯩꯈꯣꯏꯅ ꯑꯊꯧꯕꯗ ꯅꯠꯇꯦ, ꯅꯈꯣꯏ ꯌꯥꯎꯔꯤꯕ ꯁꯥꯟꯅꯔꯣꯏ ꯈꯨꯗꯤꯡꯃꯛꯇꯒꯤ ꯑꯩꯈꯣꯏꯅ ꯑꯦꯛꯁꯄꯦꯛ ꯇꯧꯏ, ꯅꯣꯏꯒꯤ ꯇꯨꯡꯒꯤ ꯇꯣꯔꯅꯥꯃꯦꯟꯗ ꯍꯦꯟꯅ ꯑꯐꯕ ꯄꯥꯔꯐꯣꯔꯃꯦꯟꯁ ꯄꯤꯔꯒ ꯅꯈꯣꯏꯒꯤ ꯏꯁꯥꯒꯤꯗ ꯅꯠꯇꯅ, ꯑꯩꯒꯤ ꯏꯃꯥ ꯏꯄꯥꯒꯤꯗ ꯅꯠꯇꯅ ꯃꯅꯤꯄꯨꯔꯒꯤ ꯃꯤꯡꯆꯠ ꯄꯨꯔꯛꯄ ꯉꯝꯕꯗꯣ ꯑꯗꯨ ꯑꯣꯏꯒꯦ ꯈꯜꯂꯒ ꯁꯥꯟꯅꯒꯗꯕꯅꯤ꯫ ꯑꯁꯤꯒꯤ ꯑꯊꯧꯕꯒꯤꯁꯨ ꯏꯟꯇꯔꯅꯦꯁꯅꯦꯜꯒꯤ ꯁꯦꯂꯦꯛꯁꯟ ꯑꯃ ꯐꯪꯉꯦ ꯍꯥꯏꯀꯣ꯫ ꯑꯊꯧꯕ, ꯑꯩꯈꯣꯏꯒꯤ ꯃꯣꯗꯔꯟ ꯀꯣꯂꯦꯖꯀꯤ ꯁ꯭ꯋꯤꯃꯤꯡ ꯄꯨꯜꯗꯒꯤ ꯁꯥꯏꯠꯇꯒꯤ ꯅꯪꯉꯣꯟꯗ ꯑꯦꯛꯁꯄꯦꯛ ꯇꯧꯔꯤꯁꯤꯗꯤ ꯏꯟꯇꯔꯅꯦꯁꯅꯦꯜꯗꯨ ꯅꯠꯇꯦ, ꯑꯣꯂꯦꯝꯄꯤꯛ ꯌꯧꯕꯗꯨꯅꯤ꯫ ꯑꯗꯨ ꯉꯝꯅꯕ ꯀꯟꯅ ꯍꯣꯠꯅꯒꯗꯕꯅꯤ꯫